ꯃꯍꯤꯛ ꯑꯃ ꯂꯩꯕꯗꯣ ꯃꯨꯠꯊꯠꯅꯤꯡꯉꯥꯏ ꯍꯧꯖꯤꯛ ꯀꯃꯥꯏꯅ ꯃꯈꯥ ꯇꯥꯕ ꯑꯦꯖꯤꯇꯦꯁꯟ ꯆꯠꯊꯁꯤꯒꯦ ꯍꯥꯏꯕꯗꯣ ꯑꯩꯈꯣꯏꯒꯤ ꯅꯦꯇꯤꯚ ꯀꯃꯤꯇꯤꯒꯤ ꯀꯟꯚꯦꯅꯔꯅ ꯑꯩꯈꯣꯏ ꯃꯌꯥꯝꯗ ꯍꯧꯖꯤꯛ ꯃꯈꯥ ꯇꯥꯅ ꯄ꯭ꯔꯣꯁꯦꯁ ꯇꯧꯗꯧꯕ, ꯑꯦꯖꯤꯇꯦꯁꯟ ꯇꯧꯗꯧꯕ ꯃꯔꯝꯁꯦ ꯀꯃꯥꯏꯅ ꯇꯧꯁꯤꯔꯥ ꯍꯥꯏꯕꯒꯤ ꯃꯇꯥꯡꯗ ꯑꯩꯈꯣꯏꯒꯤ ꯁꯥꯔ ꯀꯟꯚꯦꯅꯔ ꯑꯁꯥꯡ ꯑꯁꯥꯡꯅ ꯋꯥꯐꯝ ꯃꯌꯥꯝꯗ ꯊꯝꯖꯅꯕ ꯀꯧꯁꯤꯟꯖꯔꯦ꯫ ꯑꯩ ꯃꯌꯥꯝ ꯇꯥꯅꯤꯡꯉꯥꯏ ꯑꯗꯨꯝ ꯂꯧꯔꯒꯦꯀꯣ꯫ ꯍꯣꯏ, ꯍꯣꯏ꯫ ꯃꯥꯏꯛꯁꯨ ꯂꯩꯇ꯭ꯔꯦ꯫ ꯍꯣꯏ, ꯍꯣꯏ꯫ ꯃꯔꯨ ꯑꯣꯏꯅ ꯉꯁꯤ ꯁꯤꯗ ꯑꯣꯔꯒꯅꯥꯏꯖ ꯇꯧꯕꯤꯔꯒ ꯅꯍꯥꯟꯗꯒꯤ ꯑꯋꯥꯕ ꯈꯥꯡꯂꯒ ꯑꯩꯈꯣꯏ ꯌꯦꯜꯍꯧꯃꯤ ꯏꯟꯗꯤꯖꯤꯅꯁ ꯄꯤꯄꯜꯁꯤꯡꯒꯤꯗꯃꯛꯅꯤ ꯍꯥꯏꯅ ꯃꯐꯝ ꯑꯁꯤꯗ ꯑꯩꯈꯣꯏꯒꯤ ꯁꯤꯗ ꯂꯩꯔꯤꯕ ꯅꯥꯒꯥ ꯏꯆꯤꯜ ꯏꯅꯥꯎꯁꯤꯡ, ꯑꯗꯨꯒ ꯁꯦꯛꯃꯥꯏꯗꯒꯤ ꯂꯥꯛꯄ ꯏꯃꯥ ꯏꯕꯦꯜ ꯃꯌꯥꯝ, ꯁꯤꯗ ꯂꯩꯃꯤꯟꯅꯔꯤꯕ ꯃꯌꯥꯝ ꯄꯨꯟꯅ ꯅꯍꯥꯟꯗꯒꯤ ꯋꯥꯃꯤꯟꯅꯗꯨꯅ ꯁꯨꯃꯥꯏꯅ ꯂꯥꯛꯄꯤꯔꯤꯕ ꯃꯌꯥꯝꯕꯨ ꯑꯩꯅ ꯑꯍꯥꯟꯕꯃꯛꯇ ꯏꯀꯥꯏ ꯈꯨꯝꯅꯕ ꯎꯠꯆꯔꯤ, ꯑꯗꯨꯒ ꯊꯥꯒꯠꯆꯕꯁꯨ ꯐꯣꯡꯗꯣꯛꯆꯔꯤ꯫ ꯑꯩꯅ ꯅꯦꯇꯤꯚ ꯄꯤꯄꯜ ꯀꯃꯤꯇꯤ ꯃꯅꯤꯄꯨꯔꯒꯤ ꯃꯥꯏꯀꯩꯗꯒꯤ ꯃꯌꯥꯝꯗ ꯉꯁꯤ ꯊꯝꯖꯅꯤꯡꯕꯗꯤ, ꯉꯁꯥꯏ ꯑꯩꯈꯣꯏ ꯄꯥꯎꯁꯦ ꯍꯦꯛ ꯇꯥꯕ ꯀꯥꯟꯗ ꯑꯩꯈꯣꯏ ꯁꯤꯗ ꯌꯦꯡꯁꯤꯟꯗꯕ ꯂꯥꯛꯇꯕ ꯌꯥꯗꯦꯅ ꯑꯩꯈꯣꯏꯁꯨ ꯊꯕꯛ ꯃꯌꯥꯝ ꯊꯥꯗꯣꯛꯔꯒ ꯍꯧꯖꯤꯛꯁꯦ ꯆꯦꯜꯂꯛꯄꯅꯤ꯫ ꯑꯗꯨꯗ ꯏꯃꯥ ꯏꯕꯦꯜ ꯃꯌꯥꯝ, ꯑꯩꯈꯣꯏꯒꯤ ꯏꯆꯤꯜ ꯏꯅꯥꯎ ꯃꯩꯇꯩ, ꯅꯥꯒꯥ, ꯌꯦꯜꯍꯧꯃꯤ ꯃꯌꯥꯝ ꯄꯨꯟꯅ ꯁꯨꯃꯥꯏꯅ ꯅꯝꯗꯤꯂꯣꯡꯒꯤ ꯃꯐꯝ ꯑꯁꯤꯗ ꯄꯨꯜꯂꯒ ꯂꯩꯔꯝꯕꯁꯦ ꯌꯥꯝꯅ ꯑꯩꯈꯣꯏ ꯊꯃꯣꯏꯗ ꯅꯨꯡꯉꯥꯏ, ꯑꯗꯨꯒ ꯌꯥꯝꯅ ꯑꯩꯈꯣꯏꯒꯤ ꯑꯄꯨꯟꯕꯒꯤ ꯁꯛꯇꯝ ꯑꯃ ꯎꯕ ꯃꯇꯝꯗ ꯑꯩꯈꯣꯏ ꯌꯥꯝꯅ ꯊꯥꯒꯠꯆꯩ, ꯍꯔꯥꯎꯖꯩ꯫ ꯑꯗꯨꯒ ꯁꯤꯗ ꯑꯩꯈꯣꯏꯒꯤ ꯌꯨꯠ, ꯇꯣꯉꯥꯟ ꯇꯣꯉꯥꯟꯕ ꯌꯨꯠꯁꯤꯡꯅꯁꯨ ꯐꯖꯅ ꯑꯩꯈꯣꯏꯒꯤ ꯔꯣꯜ ꯂꯧꯕꯤꯔꯦ ꯍꯥꯏꯔꯒ ꯉꯁꯤ ꯆꯠꯊꯔꯤꯕ ꯄꯨꯝꯅꯃꯛꯁꯦ ꯎꯔꯀꯥꯟꯗ ꯑꯩꯈꯣꯏ ꯃꯁꯤꯒꯨꯝꯕ ꯄꯥꯡꯒꯜꯅ ꯑꯩꯈꯣꯏꯒꯤ ꯍꯧꯖꯤꯛ ꯌꯦꯜꯍꯧꯃꯤꯁꯤꯡꯗ ꯑꯆꯧꯕ ꯊ꯭ꯔꯦꯠ ꯂꯩꯔꯤꯕ ꯑꯁꯦ ꯑꯩꯈꯣꯏꯅ ꯉꯥꯛꯊꯣꯛꯄ ꯉꯝꯒꯅꯤ ꯍꯥꯏꯕꯁꯦ ꯊꯃꯣꯏꯗ ꯐꯥꯎꯏ꯫ ꯑꯗꯨꯅ ꯋꯥꯗꯅ ꯈꯥꯡꯗꯅ ꯁꯨꯃꯥꯏꯅ ꯂꯩꯕꯥꯛꯀꯤꯗꯃꯛꯇ, ꯂꯝꯗꯝꯒꯤꯗꯃꯛꯇ, ꯌꯦꯜꯍꯧꯃꯤ ꯏꯔꯩꯆꯥꯁꯤꯡꯒꯤꯗꯃꯛꯇ ꯑꯆꯤꯟꯕ ꯀꯌꯥ ꯂꯩꯔꯁꯨ, ꯃꯃꯥ, ꯏꯃꯥ ꯏꯕꯦꯟ ꯑꯃ ꯑꯣꯏꯔꯁꯨ, ꯅꯨꯄꯤ ꯑꯃ ꯑꯣꯏꯔꯁꯨ, ꯌꯨꯝꯗ ꯊꯕꯛ ꯀꯌꯥ ꯂꯩꯔꯁꯨ, ꯏꯪꯈꯥꯡ ꯀꯌꯥ ꯂꯩꯔꯁꯨ ꯊꯥꯗꯣꯛꯂꯦ ꯍꯥꯏꯔꯒ ꯂꯩꯕꯥꯛꯀꯤꯗꯃꯛꯇ ꯁꯨꯃꯥꯏꯅ ꯅꯨꯡꯗꯥꯡꯗꯁꯨ ꯅꯨꯡꯊꯤꯟꯗꯁꯨ ꯄꯨꯟꯅ ꯁꯨꯃꯥꯏꯅ ꯈꯥꯡꯂꯒ ꯂꯩꯔꯒ ꯇꯧꯕꯤꯔꯤꯕ ꯄꯨꯝꯅꯃꯛꯁꯦ ꯑꯩꯈꯣꯏꯅ ꯏꯀꯥꯏ ꯈꯨꯝꯅꯕ ꯎꯠꯆꯩ꯫ ꯑꯩꯅ ꯊꯝꯖꯅꯤꯡꯕꯗꯤ ꯉꯁꯤ ꯃꯅꯤꯄꯨꯔꯗ ꯊꯣꯛꯂꯤꯕꯁꯦ ꯃꯃꯥꯡꯗꯁꯨ ꯌꯥꯝꯅ ꯍꯥꯏꯈ꯭ꯔꯦ, ꯅꯍꯥꯟ ꯁꯦꯛꯃꯥꯏꯗ ꯃꯤꯇꯤꯡ ꯇꯧꯕꯗꯁꯨ ꯍꯥꯏꯈ꯭ꯔꯦ, ꯑꯩꯈꯣꯏ ꯂꯥꯟꯁꯤ ꯂꯣꯏꯕ ꯅꯠꯇ꯭ꯔꯤ꯫ ꯏꯂꯤꯒꯦꯜ ꯏꯃꯥꯏꯒ꯭ꯔꯦꯟ ꯆꯪꯂꯛꯂꯤꯕ ꯔꯤꯐ꯭ꯌꯨꯖꯤ ꯀꯨꯀꯤ ꯖꯣ ꯍꯥꯏꯕ ꯔꯤꯐ꯭ꯌꯨꯖꯤ ꯀꯥꯡꯕꯨꯁꯤꯅ ꯆꯪꯂꯒ ꯂꯝ ꯂꯩꯇ꯭ꯔꯁꯨ ꯃꯣꯏꯒꯤ ꯂꯝꯅꯤ ꯍꯥꯏꯗꯨꯅ ꯀ꯭ꯂꯦꯝ ꯇꯧꯔꯒ, ꯑꯦꯟꯁꯦꯁꯇ꯭ꯔꯦꯜ ꯂꯦꯟ ꯍꯥꯏꯅ ꯏꯄꯥ ꯏꯄꯨꯒꯤ ꯂꯝꯅꯤ ꯍꯥꯏꯗꯨꯅ ꯀ꯭ꯂꯦꯝ ꯇꯧꯔꯒ ꯇꯣꯈꯥꯏ ꯇꯥꯅꯤꯡꯉꯥꯏ ꯍꯣꯠꯅꯔꯛꯄꯗꯒꯤ ꯑꯩꯈꯣꯏꯅ ꯃꯗꯨ ꯌꯥꯔꯣꯏꯅ ꯉꯥꯛꯊꯣꯛꯄ ꯋꯥꯗꯅꯤ꯫ ꯃꯗꯨꯒꯤ ꯉꯥꯛꯄ ꯃꯇꯝꯗ ꯁꯨꯃꯥꯏꯅ ꯑꯩꯈꯣꯏ ꯏꯔꯥꯡꯁꯦ, ꯂꯥꯟꯁꯦ ꯊꯣꯛꯈꯤꯕ ꯋꯥꯅꯤ꯫ ꯑꯗꯨꯅ ꯑꯩꯈꯣꯏꯗꯤ ꯉꯁꯤꯁꯨ ꯍꯌꯦꯡꯁꯨ ꯑꯩꯒꯤ ꯏꯔꯝꯗꯝꯁꯦ ꯉꯥꯛ ꯁꯦꯟꯂꯒ ꯑꯩꯈꯣꯏꯗꯤ ꯂꯩꯒꯅꯤ꯫ ꯑꯩꯒꯤ ꯂꯝꯗꯝꯒꯤ ꯊꯕꯛ ꯗꯃꯛꯇ ꯑꯩꯈꯣꯏ ꯉꯥꯛ ꯁꯦꯟꯂꯒ ꯂꯩꯒꯅꯤ꯫ ꯃꯗꯨ ꯑꯩꯈꯣꯏꯒꯤ ꯏꯊꯧꯅꯤ꯫ ꯑꯩꯈꯣꯏꯒꯤ ꯃꯃꯥꯡꯗꯁꯨ, ꯍꯧꯈꯤꯕ ꯃꯇꯝꯗꯁꯨ ꯏꯄꯥ ꯏꯄꯨ ꯃꯌꯥꯝꯅ ꯃꯁꯤꯒꯤ ꯏꯔꯝꯗꯝꯁꯦ ꯉꯥꯛꯇꯅ ꯂꯥꯛꯄꯅꯤ꯫ ꯃꯗꯨꯅ ꯉꯥꯛꯇꯅ ꯂꯩꯕꯅꯤ꯫ ꯉꯁꯤꯁꯨ, ꯉꯁꯤꯒꯤ ꯃꯤꯔꯣꯜꯁꯤꯡꯁꯤꯅ ꯑꯩꯈꯣꯏꯒꯤ ꯏꯔꯝꯗꯝ ꯌꯦꯜꯍꯧꯃꯤꯒꯤꯗꯃꯛ, ꯂꯝꯗꯝ ꯑꯁꯤꯒꯤꯗꯃꯛ ꯑꯩꯈꯣꯏ ꯉꯥꯛꯇꯅ ꯂꯩꯒꯅꯤ꯫ ꯑꯗꯨꯅ ꯑꯩꯒꯤ ꯂꯝ ꯑꯣꯏꯕꯅꯤꯅ ꯑꯩꯈꯣꯏꯗꯤ ꯉꯥꯛꯂꯒ ꯂꯩꯕ ꯋꯥꯅꯤ꯫ ꯃꯣꯏꯅ ꯆꯪꯂꯛꯄꯅꯤ, ꯆꯪꯂꯒ ꯊꯨꯒꯥꯏꯒꯦ, ꯃꯣꯏ ꯑꯣꯀꯨꯄꯥꯏ ꯇꯧꯒꯦ, ꯇꯣꯈꯥꯏ ꯇꯥꯒꯦ ꯍꯥꯏꯅ ꯍꯣꯠꯅꯕꯒꯤ ꯃꯗꯨꯒꯤ ꯊꯣꯛꯂꯤꯕ ꯂꯝꯆꯠ ꯁꯥꯖꯠꯂꯤꯕ ꯀꯨꯀꯤ ꯏꯆꯤꯟ ꯏꯅꯥꯎ ꯔꯤꯐ꯭ꯌꯨꯖꯤꯁꯤꯡꯁꯤꯅ ꯁꯔꯦꯟꯗꯔ ꯇꯧꯗ꯭ꯔꯤ ꯐꯥꯎꯕ, ꯁꯨ ꯑꯦꯕ꯭ꯔꯣꯒꯦꯁꯟ ꯇꯧꯗ꯭ꯔꯤ ꯐꯥꯎꯕ, ꯀꯩꯗꯧꯉꯩꯗꯁꯨ ꯑꯩꯈꯣꯏ ꯃꯣꯏꯒꯤ ꯂꯝꯗ ꯅꯥꯒꯥ ꯃꯩꯇꯩ ꯆꯠꯄ ꯌꯥꯗ꯭ꯔꯒ ꯃꯣꯏꯅ ꯁꯤꯗ ꯁꯦꯀ꯭ꯌꯨꯔꯤꯇꯤꯒꯤ ꯃꯇꯦꯡꯗ ꯑꯩꯈꯣꯏ ꯐ꯭ꯔꯤꯗ ꯆꯠꯀꯅꯤ ꯇꯧꯒꯅꯤ ꯍꯥꯏꯕꯗꯣ ꯀꯩꯗꯧꯉꯩꯗꯁꯨ ꯑꯩꯈꯣꯏ ꯌꯥꯔꯣꯏꯗꯕꯅꯤ꯫ ꯑꯗꯨ ꯃꯗꯨ ꯁꯨꯡꯌꯥ ꯌꯥꯕ ꯌꯥꯔꯣꯏ꯫ ꯌꯥꯔꯣꯏ, ꯁꯨꯡꯌꯥ ꯌꯥꯔꯣꯏ꯫ ꯌꯥꯔꯣꯏ, ꯁꯨꯡꯌꯥ ꯌꯥꯔꯣꯏ꯫ ꯆꯥꯗꯗꯅ ꯃꯗꯨ ꯌꯥꯈ꯭ꯔꯗꯤ ꯑꯩꯈꯣꯏꯁꯦ ꯃꯗꯨ ꯁꯔꯦꯟꯗꯔ, ꯑꯩꯈꯣꯏꯅ ꯑꯣꯏꯅ ꯁꯔꯦꯟꯗꯔ ꯇꯧꯕꯒ ꯆꯞ ꯃꯥꯟꯅꯩ꯫ ꯃꯣꯏꯅ ꯁꯔꯦꯟꯗꯔ ꯇꯧꯒꯗꯕꯗꯣ ꯑꯣꯟꯅ ꯇꯩꯅꯗꯅ ꯑꯩꯈꯣꯏꯅ ꯇꯧꯕꯒ ꯆꯞ ꯃꯥꯟꯅꯔꯛꯀꯅꯤ꯫ ꯃꯔꯝ ꯑꯗꯨꯅ ꯑꯩꯅ ꯉꯁꯤ ꯇꯤꯟꯕꯤꯔꯤꯕ ꯌꯨꯠꯁꯤꯡ, ꯏꯃꯥ ꯏꯕꯦꯟ ꯃꯌꯥꯝ, ꯅꯤꯡꯕ ꯍꯟꯕꯤꯒꯅꯨ, ꯊꯧꯅꯥ ꯍꯟꯕꯤꯒꯅꯨ꯫ ꯃꯁꯦ ꯏꯔꯝꯗꯝ ꯂꯩꯕꯥꯛ ꯑꯁꯦ ꯏꯔꯩꯆꯥ ꯌꯦꯜꯍꯧꯃꯤꯁꯤꯡꯁꯦ ꯉꯥꯛꯀꯅꯤ, ꯀꯟꯒꯅꯤꯅ ꯂꯣꯏꯅꯃꯛ ꯑꯩꯈꯣꯏ ꯊꯣꯔꯛꯄ ꯈꯛꯇꯅꯤ꯫ ꯑꯗꯨꯅ ꯃꯁꯤ ꯃꯈꯥ ꯇꯥꯅ ꯑꯩꯈꯣꯏ ꯐꯖꯅ ꯆꯠꯊꯃꯤꯟꯅꯁꯤ꯫ ꯑꯗꯨꯒ ꯉꯁꯥꯏ ꯃꯣꯏꯅ, ꯀꯨꯀꯤꯁꯤꯡꯅ ꯆꯪꯒꯅꯤ ꯇꯧꯒꯅꯤ ꯍꯥꯏꯅ ꯂꯥꯛꯄꯗꯣ, ꯃꯁꯤ ꯁꯥꯏꯀꯣꯂꯣꯖꯤꯀꯦꯜ ꯋꯥꯔ ꯀꯧꯋꯦ꯫ ꯊ꯭ꯔꯦꯠ ꯇꯧꯔꯒ ꯀꯤꯍꯜꯂꯒ ꯑꯩꯈꯣꯏ ꯆꯠꯄ ꯌꯥꯔꯦ, ꯑꯩꯈꯣꯏ ꯉꯝꯃꯤ ꯍꯥꯏꯕ ꯁꯣ ꯇꯧꯒꯦꯅ ꯇꯧꯕꯅꯤ꯫ ꯑꯗꯨꯒ ꯁꯦꯟꯇꯔꯗ ꯍꯦꯟꯅ ꯃꯈꯣꯏꯒꯤ ꯁꯤꯝꯄꯦꯊꯤꯖꯔ ꯍꯥꯏꯕ ꯇꯥꯔꯦ, ꯑꯩꯈꯣꯏ ꯀꯨꯀꯤꯗꯤ ꯃꯅꯤꯄꯨꯔꯗ ꯑꯩꯈꯣꯏ ꯇꯧꯕ ꯉꯝꯃꯤ, ꯑꯩꯈꯣꯏ ꯄꯥꯋꯔ ꯄꯥꯏ ꯍꯥꯏꯕꯗꯨ ꯇꯧꯔꯒ ꯁꯦꯟꯇꯔꯒꯤ ꯐꯦꯚꯔ ꯂꯧꯅꯤꯡꯉꯥꯏꯒꯤ ꯍꯣꯠꯅꯕꯅꯤ꯫ ꯁꯤ ꯄꯣꯂꯤꯁꯤꯅꯤꯀꯣ꯫ ꯂꯥꯛꯑꯣ, ꯃꯣꯏ ꯉꯝꯂꯗꯤ ꯂꯥꯛꯑꯣ ꯍꯥꯏꯌꯣ, ꯃꯣꯏ ꯉꯝꯂꯒ ꯂꯥꯛꯑꯣ ꯍꯥꯏꯌꯣ꯫ ꯃꯣꯏꯅ ꯁꯤꯒꯤ ꯅꯝꯗꯤꯂꯣꯡ ꯀꯂꯥꯇꯣꯝꯕꯤ ꯐꯥꯎꯔꯒ ꯆꯠꯄ ꯀꯥꯟꯗ ꯁꯦꯛꯃꯥꯏ ꯌꯥꯎꯕꯗ ꯀꯔꯤ ꯊꯣꯛꯄ꯭ꯔꯥ, ꯃꯗꯨꯒꯤ ꯃꯇꯨꯡꯗ ꯑꯃꯨꯛ ꯌꯥꯎꯕꯗ ꯀꯔꯤ ꯊꯣꯛꯄ꯭ꯔꯥ ꯍꯥꯏꯕꯗꯣ ꯃꯣꯏ ꯗꯥꯏ ꯄꯨꯒꯅꯤ꯫ ꯑꯗꯣ ꯅꯣꯏꯅ ꯉꯝꯂꯗꯤ ꯂꯥꯛꯑꯣ, ꯅꯣꯏꯅ ꯗꯥꯏ ꯄꯨꯒꯅꯤ ꯍꯥꯏꯕꯁꯦ ꯑꯁꯤꯗ ꯂꯩꯔꯤꯕ ꯃꯌꯥꯝꯅꯁꯨ ꯂꯥꯎꯊꯣꯛꯈ꯭ꯔꯣ꯫ ꯑꯗꯣ ꯅꯣꯏ ꯂꯥꯛꯀꯦ ꯍꯥꯏꯔꯗꯤ ꯁꯦꯀ꯭ꯌꯨꯔꯤꯇꯤ ꯌꯥꯎꯗꯗꯅ ꯂꯥꯛꯑꯣ ꯍꯥꯏꯌꯣ꯫ ꯃꯗꯨ ꯑꯩꯈꯣꯏ ꯆꯞ ꯆꯥꯅ ꯈꯪꯍꯟꯒꯅꯤ꯫ ꯉꯁꯤ ꯀꯔꯤꯒꯤꯅꯣ? ꯑꯩꯈꯣꯏ ꯃꯌꯥꯝꯅ ꯐꯅꯤꯡꯉꯥꯏꯒꯤꯗꯃꯛꯇ ꯂꯥꯎꯔꯒ ꯈꯣꯠꯂꯒ ꯇꯧꯔꯤ꯫ ꯁꯦꯟꯇ꯭ꯔꯦꯜ ꯒꯚꯔꯟꯃꯦꯟꯠꯅ ꯃꯣꯏꯒꯤ ꯃꯤꯆꯪ ꯌꯥꯎ ꯑꯣꯏꯔꯒ ꯁꯦꯀ꯭ꯌꯨꯔꯤꯇꯤꯁꯤꯡ ꯊꯥꯗꯣꯛꯂꯒ ꯃꯣꯏꯒꯤ ꯁꯥꯏꯠꯇ ꯂꯦꯞꯂꯒ ꯃꯩꯇꯩꯒ ꯅꯥꯒꯥꯕꯨ ꯅꯝꯊꯅꯤꯡꯉꯥꯏ, ꯍꯥꯠꯅꯤꯡꯉꯥꯏ, ꯁꯨꯅꯤꯡꯉꯥꯏ, ꯃꯨꯟꯅꯤꯡꯉꯥꯏ ꯇꯧꯔꯤꯕꯁꯦ, ꯃꯁꯤ ꯏꯟꯇꯔꯅꯦꯁꯅꯦꯜ ꯄ꯭ꯔꯤꯊꯤꯕꯤꯗ ꯁꯤꯒꯨꯝꯕ ꯂꯣ ꯂꯩꯇꯦ꯫ ꯃꯣꯏꯅ ꯁꯦꯟꯇ꯭ꯔꯦꯜ ꯒꯚꯔꯟꯃꯦꯟꯠꯅ ꯆꯞ ꯆꯥꯅ ꯑꯥꯏꯟꯗꯨ ꯆꯂꯥꯏꯒꯦ ꯍꯥꯏꯔꯗꯤ ꯆꯞ ꯆꯥꯅ ꯐꯖꯅ ꯑꯁꯣꯝꯗꯁꯨ ꯑꯁꯣꯝꯗꯁꯨ ꯐꯖꯅ ꯅꯤꯌꯣꯝ ꯅꯤꯇꯤ ꯆꯨꯝꯅ ꯃꯤꯆꯪ ꯃꯤꯅꯥꯏ ꯈꯥꯏꯗꯗꯅ ꯊꯕꯛꯇꯨ ꯇꯧꯕꯤꯌꯣ꯫ ꯑꯗꯨ ꯑꯣꯏꯔꯗꯤ ꯑꯩꯈꯣꯏ ꯌꯥꯒꯦ꯫ ꯑꯗꯨ ꯅꯠꯇꯦ, ꯃꯣꯏꯗꯗꯤ ꯁꯦꯀ꯭ꯌꯨꯔꯤꯇꯤ ꯐꯨꯜ ꯄ꯭ꯔꯣꯇꯦꯛꯁꯟ ꯄꯤꯔꯦ, ꯆꯠꯅꯤꯡꯕꯗ ꯃꯐꯝꯗ ꯆꯠꯍꯜꯂꯦ, ꯃꯣꯏꯒꯤ ꯃꯐꯝꯗ ꯆꯤꯟꯖꯥꯛ ꯄꯨꯁꯤꯟꯕꯤꯔꯦ꯫ ꯀꯔꯤꯅꯣ ꯇꯧꯔꯤꯁꯦ? ꯑꯗꯨꯒ ꯃꯩꯇꯩꯅꯗꯤ, ꯅꯥꯒꯥꯅꯗꯤ ꯍꯧꯖꯤꯛ ꯀꯥꯡꯄꯣꯛꯄꯤ ꯆꯠꯄ ꯌꯥꯗꯦ꯫ ꯑꯗꯨꯗꯤ ꯀꯥꯡꯄꯣꯛꯄꯤ ꯃꯩꯇꯩ